Yawol Lanmi Lens Corporal 𝗬𝗧𝗪𝗢𝗓 𝗬𝗧𝗪 𝗟𝗔𝗡 ꯅꯣꯡꯗꯣꯟ ꯆꯍꯤꯀꯨꯟ ꯑꯄꯣꯛꯄ 𝗟𝗔𝗡 ꯉꯁꯤ ꯃꯍꯥꯛꯀꯤ ꯂꯩꯐꯝ ꯋꯥꯡꯈꯩ ꯑꯉꯣꯝ ꯂꯩꯀꯥꯏꯗ ꯑꯔꯣꯏꯕ ꯃꯊꯧ ꯃꯉꯝ ꯄꯥꯡꯒꯣꯡꯅ ꯁꯥꯗꯨꯅ ꯄꯥꯡꯊꯣꯛꯈ꯭ꯔꯦ꯫ ꯄꯟꯕ ꯌꯥꯏ ꯂꯦꯟꯁ ꯀꯣꯔꯄꯣꯔꯦꯜ ꯅꯣꯡꯃꯥꯏꯊꯦꯝ ꯕꯣꯅꯤꯁꯅ ꯃꯦ 3ꯗꯒꯤ ꯍꯧꯔꯛꯂꯤꯕ ꯏꯔꯥꯡ ꯑꯁꯤꯅ ꯃꯔꯝ ꯑꯣꯏꯔꯒ ꯊꯥ 9ꯒꯤ ꯃꯃꯥꯡꯗꯒꯤ ꯈꯨꯜ ꯉꯥꯛꯄ ꯆꯠꯈꯤꯕꯅꯤ ꯍꯥꯏꯔꯤ꯫ ꯑꯁꯤꯒꯤ ꯇꯥꯡ 18 ꯅꯨꯃꯤꯠ ꯑꯁꯤꯒꯤ ꯑꯌꯨꯛꯀꯤ ꯄꯨꯡ 5 ꯇꯥꯕ ꯃꯇꯝꯗ ꯃꯅꯤꯄꯨꯔ ꯑꯃꯁꯨꯡ ꯃ꯭ꯌꯥꯟꯃꯥꯔ ꯑꯅꯤꯒꯤ ꯇꯥꯏꯅꯐꯝꯗ ꯑꯀꯟꯕ ꯂꯥꯟꯐꯝ ꯑꯃꯗ ꯏꯔꯩꯀꯥꯏ ꯏꯔꯝꯗꯝ ꯑꯁꯤꯒꯤ ꯑꯁꯪꯕ ꯃꯄꯥꯔꯤ ꯅꯨꯡꯁꯤꯖꯔꯕ ꯑꯩꯈꯣꯏꯒꯤ ꯏꯆꯥ శ్రీ ꯅꯣꯡꯃꯥꯏꯊꯦꯝ ꯕꯣꯅꯤꯁꯅ ꯑꯦꯂꯥꯏꯁ ꯅꯣꯡꯊꯣꯟꯅ ꯃꯅꯨꯡ ꯃꯇꯝ ꯆꯥꯗꯨꯅ ꯂꯩꯈꯤꯗꯕꯗ ꯋꯥꯔꯜ ꯌꯨꯅꯥꯏꯇꯦꯗ ꯁꯨꯁ ꯀ꯭ꯂꯕ ꯋꯥꯡꯈꯩ ꯑꯉꯣꯝ ꯂꯩꯀꯥꯏ ꯑꯃꯁꯨꯡ ꯏꯔꯩꯀꯥꯏ ꯏꯔꯝꯗꯝ ꯑꯁꯤꯒꯤ ꯏꯃꯥ ꯏꯕꯦꯟꯁꯤꯡꯒꯤ ꯃꯍꯨꯠ ꯁꯤꯜꯂꯒ ꯍꯥꯏꯅꯤꯡꯉꯥꯏ ꯂꯩꯇꯅ ꯑꯩꯈꯣꯏ ꯑꯋꯥꯕꯗꯨ ꯐꯣꯡꯗꯣꯛꯆꯔꯤ꯫ ꯃꯍꯥꯛꯅ ꯂꯩꯈꯤꯗꯕꯁꯤ ꯑꯩꯈꯣꯏ ꯃꯩꯇꯩ ꯖꯥꯇꯤꯒꯤ ꯑꯣꯏꯅꯗꯤ ꯌꯥꯝ ꯆꯥꯎꯅ ꯃꯥꯡꯖꯕꯅꯦꯅ ꯑꯩ ꯊꯝꯖꯅꯤꯡꯉꯤ꯫ ꯅꯥꯔꯀꯣ ꯇꯦꯔꯣꯔꯤꯁꯁꯤꯡꯅ ꯏꯔꯩꯕꯥꯛ ꯏꯔꯝꯗꯝ ꯃꯅꯤꯄꯨꯔ ꯑꯁꯤꯕꯨ ꯈꯨꯗꯨꯝ ꯆꯟꯅꯅꯕꯒꯤꯗꯃꯛꯇ ꯆꯪꯁꯤꯜꯂꯪꯕ ꯂꯥꯟꯖꯪꯗꯨꯒꯤ ꯃꯥꯌꯣꯛꯇ ꯃ꯭ꯌꯥꯟꯃꯥꯔꯗ ꯇꯥꯔꯤꯕ ꯑꯁꯤꯒꯨꯝꯂꯕ ꯀꯨꯀꯤ ꯀꯦꯅꯦꯠ ꯑꯃꯁꯨꯡ ꯄꯤꯗꯦꯠꯀꯤ ꯑꯄꯨꯟꯕ ꯈꯨꯠꯄꯨ ꯑꯃꯅ ꯍꯥꯏꯔꯤꯕ ꯑꯁꯤꯒꯨꯝꯂꯕ ꯑꯩꯈꯣꯏꯒꯤ ꯆꯍꯤ ꯅꯧꯔꯤꯕ ꯑꯩꯈꯣꯏꯒꯤ ꯏꯆꯥꯅꯨꯄꯥ ꯑꯁꯤꯅ ꯕꯣꯔꯗꯔꯗ ꯂꯥꯟꯊꯦꯡꯅꯕ ꯃꯇꯝꯗ ꯃꯍꯥꯛꯀꯤ ꯊꯋꯥꯏ ꯊꯥꯈꯤꯕ ꯍꯥꯏꯕꯁꯦ ꯑꯩꯈꯣꯏ ꯃꯅꯤꯄꯨꯔ ꯖꯥꯇꯤꯒꯤ ꯑꯣꯏꯅ ꯑꯩꯈꯣꯏ ꯌꯥꯝ ꯆꯥꯎꯅ ꯃꯥꯡꯖꯕꯅꯦ ꯍꯥꯏꯕ ꯋꯥꯐꯝꯁꯤ ꯊꯝꯖꯔꯤ꯫